ꯀꯟꯕꯅꯤ ꯌꯦꯡꯁꯤ ꯑꯩꯈꯣꯏ PYC ꯂꯩꯀꯥꯏ ꯃꯔꯤꯁꯤꯗꯒꯤ ꯂꯝꯕꯥ ꯄꯤꯕ ꯉꯝꯕ ꯂꯩꯔꯒꯗꯤ ꯂꯝꯕꯥ ꯄꯤꯁꯤ ꯖꯄꯥꯟꯗꯒꯤ ꯇꯣꯀꯤꯌꯣ ꯍꯥꯏꯔꯤꯕ ꯂꯩꯕꯥꯛꯇꯨꯗꯒꯤ ꯂꯥꯛꯄꯤꯕ ꯑꯩꯈꯣꯏꯒꯤ ꯁꯨꯃꯣꯗꯨ ꯑꯃꯨꯛꯇꯪ ꯀꯧꯊꯣꯛꯄꯤꯔꯛꯑꯣ ꯁꯨꯃꯣꯗꯨ ꯄꯨꯊꯣꯛꯄꯤꯔꯛꯑꯣ ꯂꯩꯔꯒꯗꯤ ꯑꯃꯨꯛꯇꯪ ꯀꯧꯊꯣꯛꯄꯤꯔꯛꯑꯣ ꯑꯩꯈꯣꯏ ꯃꯦꯗꯥꯝ ꯀꯤꯝ ꯀꯥꯝꯅ ꯇꯣꯀꯤꯌꯣꯗꯒꯤ ꯄꯨꯕꯤꯔꯛꯂꯤꯕ ꯑꯁꯤꯒꯨꯝꯂꯕ ꯁꯨꯃꯣ ꯑꯁꯤꯒꯤ ꯂꯝꯕꯥ ꯑꯃꯇꯪ ꯄꯨꯊꯣꯛꯄꯤꯔꯛꯑꯣ ꯍꯜꯂꯣ ꯚꯥꯏ ꯃꯄꯥꯟ ꯂꯝꯗꯒꯤ ꯂꯥꯛꯄꯁꯨ ꯀꯣꯔꯣꯅꯥ ꯚꯥꯏꯔꯁꯁꯤ ꯂꯣꯏꯅꯔꯛꯇꯦ ꯅꯈꯣꯏꯒꯤ ꯃꯅꯤꯄꯨꯔ ꯀꯪꯂꯩꯄꯥꯛ ꯂꯝꯗꯝ ꯑꯁꯤꯗ ꯑꯀꯟꯕ ꯃꯌꯥꯝ ꯂꯩ ꯁꯃꯨ ꯐꯥꯕ ꯉꯝꯕ ꯂꯩ ꯍꯥꯏꯕꯗ ꯊꯋꯥꯏꯒꯤ ꯂꯝꯕꯥ ꯄꯤꯌꯣ ꯂꯝꯕꯥ ꯂꯩꯕ꯭ꯔꯣ
Afrikagi Congo turin mapando mi haiba zati itu mi wayi Manipur sana lebak lagi betani hado. Kan bukan tanah apa sari. Tiga kemana sih mu? Damsa. Kalle. Kisang madinali ko duga. Ato, maga makaya mukti sengay na ko nang ganyan. Ay, gizi ni humuk tingay ni kaya. Kan nasi mu याद रहे तो. Nanti dia om tu putus sama.